ꯁꯤꯅꯦꯃꯥ꯫ ꯍꯤꯞꯅ ꯂꯩꯔꯣ ꯑꯗꯨꯝ ꯃꯄꯥꯟꯗꯒ ꯊꯣꯛꯑꯒ꯫ ꯑꯩꯈꯣꯏ ꯏꯅꯦꯝꯕꯣꯛꯇ ꯇꯧꯔꯤꯁꯦ꯫ ꯍꯧꯖꯤꯛ ꯁꯤꯡ ꯍꯥꯞꯄ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯑꯩꯁꯦ ꯍꯟꯗꯛ ꯈꯔꯅꯤꯁꯦ ꯚꯤꯗꯤꯑꯣꯁꯦ ꯈꯛ ꯁꯥꯡꯅ ꯂꯦꯞꯄꯨꯔꯦꯕꯀꯣ꯫ "ꯆꯤꯆꯦ, ꯅꯪ ꯚꯤꯗꯤꯑꯣ ꯊꯥꯡꯒꯠꯂꯛꯇ꯭ꯔꯤ ꯀꯩꯒꯤꯅꯣ?" ꯀꯥꯏꯅ ꯀꯅꯥꯝꯇꯅ ꯍꯥꯏꯕꯤꯔꯛꯇꯕꯩ ꯋꯥꯅꯤꯗ꯫ ꯍꯦꯄꯤ ꯅ꯭ꯌꯨ ꯌꯔ! ꯑꯗꯨꯒ ꯃꯌꯥꯝ ꯄꯨꯝꯅꯃꯛ ꯑꯅꯧꯕ ꯆꯍꯤꯁꯤꯅ ꯂꯥꯛꯄꯗ ꯃꯌꯥꯝꯒꯤ ꯄꯨꯟꯁꯤꯗ ꯍꯔꯥꯎ ꯅꯨꯡꯉꯥꯏꯕ ꯄꯨꯔꯛꯄ ꯑꯣꯏꯁꯅꯨ꯫ ꯑꯩꯒꯤ ꯄꯨꯟꯁꯤꯗꯁꯨ ꯑꯩꯒꯤ ꯈꯤꯇꯪ ꯅꯨꯡꯉꯥꯏꯇꯕ ꯋꯥꯔꯤ ꯈꯤꯇꯪ ꯂꯤꯔꯛꯀꯦ꯫ ꯑꯩꯁꯦ ꯁꯨꯃꯥꯏꯅ ꯇꯧꯕꯅꯦꯕꯀꯣ, ꯍꯟꯗꯛꯀꯤ ꯈ꯭ꯔꯤꯁꯃꯥꯁ, ꯕꯥꯏ ꯕꯥꯏ, ꯅ꯭ꯌꯨ ꯌꯔ ꯄꯨꯝꯅꯃꯛꯁꯦ ꯑꯃꯐꯥꯎ ꯍꯦꯛ ꯁꯦꯂꯦꯕ꯭ꯔꯦꯠ ꯇꯧꯕ ꯐꯪꯍꯧꯗ꯭ꯔꯦ꯫ ꯃꯔꯝꯗꯤ ꯑꯩꯁꯦ ꯅꯥꯔꯨꯔꯦ꯫ ꯑꯩꯁꯦ ꯍꯟꯗꯛ ꯌꯥꯝ ꯇꯣꯏ ꯇꯣꯏ ꯅꯥꯏꯌꯦ꯫ ꯃꯃꯥꯡꯗ ꯌꯥꯝ ꯀꯟꯅ ꯅꯥꯔꯨꯔꯦ, ꯑꯗꯨ ꯂꯣꯏꯔꯒ ꯍꯟꯗꯛꯀꯤ ꯅꯥꯕꯁꯤꯅ ꯑꯃꯨꯛ ꯈꯔ ꯑꯩꯈꯣꯏ ꯈꯤꯇꯪ ꯈꯤꯇꯪ ꯅꯥꯕꯤꯗꯣ ꯑꯗꯨꯗꯨꯅꯦ꯫ ꯑꯗꯨ ꯅꯥꯔꯕꯅꯤꯅ ꯏꯁꯥꯁꯦ ꯇꯜꯂꯦ꯫ ꯇꯜꯂꯕꯅꯤꯅ ꯍꯧꯒꯠꯅꯤꯡꯗ꯭ꯔꯦ, ꯍꯧꯒꯠꯅꯤꯡꯗ꯭ꯔꯕꯅꯤꯅ ꯃꯃꯥꯏꯁꯦ ꯃꯤꯡꯁꯦꯟꯗꯒ ꯌꯦꯡꯅꯤꯡꯗ꯭ꯔꯦ꯫ ꯊꯤꯔꯕꯅꯤꯅ ꯑꯃꯨꯛ ꯅꯝꯒꯦ ꯍꯥꯏꯅ ꯇꯧꯕ ꯃꯇꯝꯁꯤꯒ ꯇꯣꯛꯑꯦ꯫ ꯑꯗꯣ ꯃꯧꯅꯤ ꯇꯜꯂꯤ ꯍꯥꯏꯕꯕꯨꯗꯤ ꯐꯠꯇꯦꯕꯀꯣ꯫ ꯑꯗꯣ ꯑꯩ ꯍꯟꯗꯛꯁꯦ ꯇꯟꯕꯅ, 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 ꯇꯟꯕꯅ꯫ ꯃꯌꯥꯝ ꯅꯣꯏꯁꯨ ꯁꯣꯏꯗꯅꯃꯛꯀꯤ ꯇꯜꯂꯝꯒꯅꯤ꯫ ꯀꯩꯒꯤꯅꯣ ꯍꯥꯏꯕꯗ ꯍꯧꯖꯤꯛꯁꯦ ꯏꯪꯕ ꯍꯦꯟꯖꯜꯂꯛꯑꯕꯅꯤꯅꯀꯣ꯫ ꯏꯪꯕꯁꯦ ꯑꯗꯨꯝ ꯇꯞꯄꯤ ꯇꯞꯄꯤ ꯇꯧꯅ ꯍꯦꯟꯖꯜꯂꯛꯑꯦꯗꯅ꯫ ꯑꯗꯨꯗꯨꯒꯤꯅꯤ꯫ ꯑꯗꯣ ꯃꯌꯥꯝꯅ ꯑꯩꯈꯣꯏ ꯀꯁꯥꯔꯒꯤ ꯁꯤ ꯌꯦꯡꯍꯜꯂꯣ, ꯁꯤ ꯌꯦꯡꯍꯜꯂꯣ, ꯁꯤ ꯌꯦꯡꯍꯜꯂꯣ, ꯁꯤ ꯌꯦꯡꯍꯜꯂꯣ ꯃꯌꯥꯝ ꯍꯥꯏꯅꯀꯣ꯫ ꯑꯗꯨꯁꯤꯡꯗꯣ ꯑꯩꯅ ꯉꯁꯥꯏꯒꯤ ꯅꯥꯔ ꯂꯩꯔꯕꯅꯤꯅ, ꯑꯗꯒꯤꯗꯤ ꯃꯄꯥꯟꯁꯨ ꯊꯣꯛꯄ ꯐꯪꯗ꯭ꯔꯦ꯫ ꯑꯗꯨꯅ ꯆꯠꯇ꯭ꯔꯕꯅꯤꯅ, ꯑꯗꯨ ꯆꯠꯄ ꯇꯥꯔꯒꯗꯤ ꯑꯩ ꯁꯣꯏꯗꯅꯃꯛꯀꯤ ꯌꯦꯡꯍꯜꯂꯛꯀꯅꯤꯀꯣ꯫ ꯑꯗꯣ ꯍꯧꯖꯤꯛ ꯆꯠꯇꯕꯒꯤꯅꯦꯕꯀꯣ꯫ ꯑꯗꯣ ꯑꯩꯅ ꯁꯦꯡꯗꯣꯛꯅꯤꯡꯕ ꯑꯃꯅ, ꯃꯌꯥꯝꯅ ꯍꯥꯏꯕꯀꯣ, "ꯅꯪꯅ ꯏꯅꯦꯝꯕꯣꯛ ꯀꯧꯕꯁꯦ ꯈꯔ ꯑꯃꯅꯗꯤ ꯅꯨꯡꯁꯤꯌꯦ" ꯀꯥꯏ ꯍꯥꯏꯕ ꯈꯔ ꯑꯃꯅꯗꯤ ꯍꯥꯏꯔꯦꯕꯀꯣ꯫ "ꯏꯅꯦꯝꯕꯣꯛ ꯀꯧꯕꯗꯣ ꯇꯥꯕꯗ ꯈꯤꯇꯪ ꯅꯨꯡꯉꯥꯏꯇꯦ, ꯏꯃꯥ ꯀꯧꯋꯣ, ꯏꯃꯥ ꯀꯧꯕꯅ ꯅꯨꯡꯁꯤꯕꯅꯤ"꯫ ꯑꯗꯣ ꯑꯩꯕꯨ ꯅꯨꯡꯁꯤꯅ ꯃꯌꯥꯝꯅ ꯍꯥꯏꯖꯔꯛꯄꯅꯤ, ꯑꯩ ꯈꯪꯉꯤ꯫ ꯑꯗꯨꯒ ꯑꯩꯅ ꯁꯤ ꯋꯥꯁꯤꯡꯁꯦ ꯑꯩꯈꯣꯏ ꯏꯅꯦꯝꯕꯣꯛꯇ ꯂꯤꯕꯀꯣ꯫ ꯇꯧꯅ ꯍꯥꯏꯗꯤ ꯑꯩꯒꯤ ꯚꯤꯗꯤꯑꯣꯗ ꯀꯣꯃꯦꯟꯇ ꯃꯤꯅ ꯍꯥꯏꯔꯛꯑꯦ, "ꯏꯅꯦꯝꯕꯣꯛ ꯀꯧꯕꯁꯦ ꯀꯩꯅꯣꯅꯤ, ꯍꯥꯏꯗꯤ ꯇꯥꯕꯗ ꯅꯨꯡꯉꯥꯏꯇꯦ, ꯏꯃꯥ ꯀꯧꯕꯅ ꯍꯦꯜꯂꯦ"꯫ ꯑꯗꯣ ꯑꯗꯨꯃꯥꯏꯅ ꯀꯩꯀꯩ ꯑꯩꯅ ꯋꯥꯔꯤꯁꯦ ꯃꯌꯥꯝ ꯂꯤꯕꯀꯣ꯫ ꯃꯥꯅ ꯍꯥꯏꯔꯛꯄ ꯑꯟꯁꯔꯅꯤꯀꯣ, ꯏꯅꯦꯝꯕꯣꯛꯅ ꯍꯥꯏꯕꯀꯣ, "ꯊꯥꯏꯅꯗ ꯑꯍꯜ ꯂꯃꯟ ꯄꯥꯜꯂꯤꯉꯩ ꯃꯇꯝꯗ ꯏꯅꯦꯝꯕꯣꯛ ꯍꯥꯏꯕꯁꯦ ꯑꯁꯦꯡꯕ ꯃꯤꯡꯒꯧ ꯑꯃ ꯑꯣꯏꯅ ꯆꯠꯅꯔꯝꯃꯦ꯫ ꯑꯗꯨꯗꯨꯅ ꯏꯅꯦꯝꯕꯣꯛ ꯍꯥꯏꯕ ꯃꯤꯡꯊꯣꯟꯁꯦ, ꯍꯥꯏꯗꯤ ꯃꯉꯣꯟꯗ ꯀꯧꯕꯁꯦ ꯃꯥ ꯄꯥꯝꯖꯩ" ꯍꯥꯏꯕꯀꯣ꯫ ꯀꯩꯒꯤꯅꯣ ꯍꯥꯏꯕꯗ ꯃꯆꯥꯅꯤꯄꯥꯁꯨ ꯃꯊꯟꯇꯅꯤꯅ, ꯑꯩꯅ ꯏꯃꯥ ꯍꯥꯏꯅ ꯀꯧꯕ ꯇꯥꯔꯒꯗꯤ ꯃꯆꯥꯅꯤꯄꯥꯅꯁꯨ ꯃꯃꯥ ꯍꯥꯏꯅ ꯀꯧꯔꯦ꯫ ꯑꯗꯣ ꯑꯩꯅ ꯃꯃꯥ ꯀꯧꯁꯟꯕ ꯇꯥꯔꯒꯗꯤ ꯏꯅꯦꯝꯕꯣꯛ ꯍꯥꯏꯕ ꯃꯤꯡꯒꯧꯁꯦ ꯀꯅꯥꯝꯇꯅ ꯀꯧꯅꯤꯡꯉꯥꯏꯗꯣ ꯂꯩꯇ꯭ꯔꯦꯗꯅ꯫ ꯑꯗꯨꯅ ꯀꯧꯒꯗꯕꯗꯤ ꯑꯩ ꯏꯊꯟꯇꯅꯤꯅ꯫ ꯑꯗꯣ ꯃꯍꯥꯛꯁꯦ ꯏꯅꯦꯝꯕꯣꯛ ꯍꯥꯏꯕ ꯃꯤꯡꯒꯧꯁꯦ ꯃꯥꯁꯦ ꯌꯥꯝ ꯄꯥꯝꯖꯩꯌꯦꯕꯀꯣ꯫ ꯑꯗꯒꯤ ꯑꯗꯨꯗꯨꯅ ꯑꯩꯅ ꯏꯅꯦꯝꯕꯣꯛ ꯍꯥꯏꯅ ꯀꯧꯕꯅꯦ꯫ ꯑꯗꯣ ꯑꯩꯈꯣꯏ ꯏꯅꯦꯝꯕꯣꯛꯁꯦ ꯌꯥꯝ ꯍꯔꯥꯎꯋꯦ꯫ ꯑꯩ ꯅꯥꯕ ꯐꯔꯛꯄ ꯃꯇꯝꯗ ꯑꯩꯈꯣꯏ ꯏꯅꯦꯝꯕꯣꯛ ꯑꯃꯨꯛ ꯅꯥꯔꯦꯕꯀꯣ ꯍꯧꯖꯤꯛꯁꯦ꯫ ꯑꯗꯨꯅ ꯃꯊꯪ ꯃꯊꯪ ꯑꯩꯈꯣꯏꯁꯦ ꯀꯩ ꯍꯥꯏꯅꯤ, ꯑꯩꯈꯣꯏꯒꯤ ꯅꯝꯕꯔ 1, ꯅꯝꯕꯔ 2, ꯅꯝꯕꯔ 3 ꯀꯥꯏꯅ ꯂꯥꯏꯟ ꯂꯒꯥꯏ ꯂꯩꯕꯗꯣ ꯑꯗꯨꯃꯥꯏꯅ ꯇꯧꯔꯦꯕ꯫ ꯑꯩꯈꯣꯏ ꯏꯅꯦꯝꯕꯣꯛꯇꯣ ꯅꯍꯥꯟ ꯃꯃꯥꯡꯒꯤ ꯚꯤꯗꯤꯑꯣꯗ ꯃꯁꯥ ꯈꯔ ꯅꯨꯡꯉꯥꯏꯇꯦ ꯍꯥꯏꯕꯗꯣ ꯑꯗꯨꯒꯩꯗꯤ ꯐꯔꯨꯔꯦꯕꯀꯣ꯫ ꯑꯗꯨꯒꯤ ꯃꯇꯨꯡꯗ ꯑꯩꯅꯦꯕ ꯅꯥꯔꯤꯁꯦ꯫ ꯑꯗꯩ ꯑꯗꯨꯒꯤ ꯃꯇꯨꯡꯗ ꯃꯥ ꯉꯁꯤ ꯑꯃꯨꯛ ꯅꯥꯔꯦꯕ꯫ ꯑꯗꯣ ꯑꯩꯅ ꯇꯨꯝ ꯍꯧꯒꯠꯂꯒ ꯕꯨꯒꯨꯇꯤ ꯂꯣꯜꯂꯒ ꯄꯤꯊꯛꯑꯦ꯫ ꯑꯗꯨ ꯂꯣꯏꯔꯒ ꯋꯥꯇꯔ ꯕꯦꯒꯁꯨ ꯏꯁꯤꯡꯗ ꯄꯤꯕꯤꯔꯝꯃꯦꯕꯀꯣ꯫ ꯑꯗꯣ ꯍꯧꯖꯤꯛ ꯑꯃꯨꯛꯀ ꯑꯃꯨꯛ ꯍꯪꯉꯨꯔꯁꯤ꯫ ꯃꯌꯥꯝ ꯂꯥꯛꯑꯣ꯫ ꯑꯗꯣ ꯑꯩ ꯍꯧꯖꯤꯛ ꯉꯥꯏꯍꯥꯛ ꯂꯩꯔꯒ 12ꯒꯤ ꯆꯥꯛ ꯏꯟꯖꯥꯡ ꯊꯣꯡꯉꯅꯤ꯫ ꯑꯗꯨꯅꯤ ꯑꯩꯒꯤ ꯕ꯭ꯂꯣꯒ ꯁ꯭ꯇꯥꯔꯠ ꯑꯣꯏꯔꯕꯅꯤ ꯑꯌꯨꯛꯇꯒꯤ꯫ ꯑꯌꯨꯛꯅꯦꯕꯀꯣ ꯍꯧꯖꯤꯛꯁꯦ꯫ ꯍꯧꯖꯤꯛꯁꯦ ꯄꯨꯡ 10꯫ ꯑꯩ ꯉꯥꯏꯍꯥꯛ ꯂꯩꯔꯒ 12ꯒꯤ ꯆꯥꯛ ꯏꯟꯖꯥꯡꯁꯨ ꯊꯣꯡꯕ ꯍꯧꯔꯅꯤ꯫ ꯑꯗꯨꯒ ꯃꯌꯥꯝꯅ ꯑꯩꯒꯤ ꯔꯨꯝ ꯇꯣꯔ ꯇꯧꯔꯣ ꯍꯥꯏꯕꯗꯣ, ꯔꯨꯝ ꯇꯣꯔꯗꯣ ꯇꯧꯔꯛꯀꯦ ꯅꯥꯈꯣ꯫ ꯍꯧꯖꯤꯛ ꯈꯔ ꯆꯥꯏꯔꯤꯕ, ꯏꯁꯥ ꯅꯨꯡꯉꯥꯏꯇꯕꯩ꯫ ꯈꯔꯅꯤ ꯅꯥꯈꯣ, ꯈꯔꯅꯤ ꯂꯩꯔꯒ ꯑꯩ ꯁꯣꯏꯗꯅꯃꯛꯀꯤ ꯇꯧꯔꯛꯀꯅꯤ ꯃꯌꯥꯝ꯫ ꯑꯗꯨꯅ ꯁꯕꯁꯀ꯭ꯔꯥꯏꯕ ꯇꯧꯗꯕꯉꯩ ꯁꯕꯁꯀ꯭ꯔꯥꯏꯕ ꯇꯧꯁꯜꯂꯣ꯫ ꯅꯪꯕꯨ ꯃꯁꯥ ꯐꯔꯕꯣ ꯍꯧꯖꯤꯛ? ꯍꯥ? ꯁꯤꯅ ꯊꯥꯗꯣꯛꯑꯣ ꯍꯥꯏꯅ ꯇꯧꯔꯤꯁꯦ ꯌꯦꯡꯉꯨꯅꯦ꯫ ꯋꯥꯇꯔ ꯕꯦꯒꯇ ꯏꯁꯤꯡ ꯍꯥꯞꯄꯧꯔꯣ? ꯍꯤꯞꯄꯔꯣ ꯂꯥꯛꯑꯣ, ꯅꯪ ꯉꯥꯛꯇꯪ ꯍꯤꯞꯄꯔꯣ꯫ ꯑꯩꯗꯤ ꯍꯤꯞꯄꯤ ꯃꯥꯅꯦ ꯍꯥꯏꯅ ꯔꯨꯝꯗ ꯆꯪꯉꯨꯔꯤꯕ꯫ ꯑꯩ ꯆꯥꯛ ꯍꯤꯟꯖꯥꯡ ꯊꯣꯡꯒꯦ꯫ ꯍꯥ? ꯕꯦꯔꯤ ꯆꯝꯊꯣꯡꯗꯣ ꯑꯣꯏꯅ ꯇꯧꯔꯁꯤꯔꯥ? ꯁꯤꯗ ꯂꯩꯔꯦꯕꯀꯣ꯫ ꯇꯨ, ꯏꯅꯦꯝꯕꯣꯛꯇ ꯉꯁꯥꯏꯅ ꯕꯨꯒꯨꯇꯤ ꯄꯤꯊꯛꯈꯤꯕꯒꯤ ꯁꯦ ꯕꯨꯒꯨꯇꯤꯅꯦꯕꯀꯣ꯫ ꯑꯗꯣ ꯉꯥꯏꯍꯥꯛ ꯂꯩꯔꯒ ꯑꯃꯨꯛ ꯄꯤꯊꯛꯑꯅꯤ꯫ ꯑꯗꯣ ꯑꯩ ꯍꯧꯖꯤꯛ ꯍꯤꯟꯖꯥꯡꯁꯦ ꯀꯩ ꯍꯤꯟꯖꯥꯡ ꯊꯣꯡꯁꯤꯒꯦ ꯑꯩꯕꯨ? ꯀꯩ ꯍꯤꯟꯖꯥꯡ ꯊꯣꯡꯁꯤꯒꯦ? ꯕꯦꯔꯤ ꯂꯩꯕꯅꯤ, ꯕꯦꯔꯤ ꯆꯝꯊꯣꯡ ꯑꯣꯏꯅ ꯇꯧꯔꯒꯦ꯫ ꯑꯗꯣ ꯃꯌꯥꯝ, ꯑꯩꯒꯤ ꯉꯁꯤꯒꯤ ꯚꯤꯗꯤꯑꯣꯁꯦ, ꯚꯤꯗꯤꯑꯣ ꯅꯝꯗꯣꯔꯦ ꯀꯥꯏꯅ ꯆꯥꯛ ꯍꯤꯟꯖꯥꯡ ꯑꯍꯥꯎꯕꯒ ꯀꯩꯁꯨ ꯊꯣꯡꯉꯔꯣꯏꯕꯀꯣ꯫ ꯀꯩꯅꯣ ꯍꯥꯏꯗ ꯏꯅꯦꯝꯕꯣꯛ ꯃꯁꯥ ꯉꯝꯗꯕꯅꯤꯅꯅꯦ, ꯕꯦꯔꯤ ꯆꯝꯊꯣꯡ ꯑꯣꯏꯅ ꯇꯧꯔꯒꯦ꯫ ꯑꯗꯨꯒ ꯇꯧꯕ ꯌꯥꯕ ꯃꯊꯧꯗꯣ ꯑꯗꯨꯗꯣ ꯃꯌꯥꯝꯗ ꯎꯠꯂꯛꯀꯦ꯫ ꯁꯤ ꯕꯦꯔꯤꯁꯦ ꯑꯣꯏꯅ ꯆꯝꯊꯣꯡ ꯇꯧꯔꯒꯦꯕ꯫ ꯇꯣꯉꯥꯟꯅ꯫ ꯁꯤꯗꯩ ꯃꯣꯔꯣꯛ ꯈꯤꯇꯪ ꯍꯦꯛꯀꯦ꯫ ꯄꯥꯟꯕꯗꯤ ꯃꯌꯥꯝ ꯄꯥꯜꯂꯦꯕ ꯁꯤꯁꯤꯃ꯫ ꯌꯥꯔꯅꯤ꯫ ꯃꯣꯔꯣꯛꯇꯣ ꯁꯤꯗ ꯂꯩꯔꯦ꯫ ꯁꯤꯗ ꯍꯥꯞꯆꯤꯜꯂꯒꯦ꯫ ꯑꯗꯣ ꯃꯌꯥꯝ, ꯑꯩꯈꯣꯏ ꯏꯅꯦꯝꯕꯣꯛꯁꯦ ꯃꯁꯥꯁꯦ ꯈꯔ ꯅꯨꯡꯉꯥꯏꯇꯕ ꯃꯥꯜꯂꯦ꯫ ꯑꯩ ꯋꯥꯇꯔ ꯕꯦꯒꯇ ꯏꯁꯤꯡ ꯊꯣꯝꯃꯒ ꯄꯤꯕꯤꯔꯒꯦ꯫ ꯀꯥꯏ ꯂꯩꯈ꯭ꯔꯦ ꯃꯥꯏ ꯋꯥꯇꯔ ꯕꯦꯒꯇꯣ? ꯏꯅꯦꯝꯕꯣꯛ, ꯅꯪ ꯋꯥꯇꯔ ꯕꯦꯒ ꯀꯥꯏ ꯊꯝꯒꯦ? ꯃꯌꯥꯝ, ꯑꯩꯒꯤ ꯆꯝꯊꯣꯡ ꯊꯣꯡꯕꯒꯤ ꯄꯣꯠ ꯆꯩ ꯍꯥꯏꯕꯨ ꯀꯔꯤꯝ ꯍꯥꯞꯄꯣꯏꯕꯀꯣ꯫ ꯀꯩꯅꯣꯁꯤꯒ, ꯕꯦꯔꯤꯁꯤꯒ, ꯑꯗꯨꯗꯒꯤ ꯇꯤꯜꯍꯧ ꯑꯃ ꯁꯣꯏꯔꯦ꯫ ꯑꯗꯩ ꯁꯤꯗꯅ ꯂꯩꯔꯦꯕꯀꯣ, ꯉꯥ ꯑꯆꯥꯏꯕ, ꯉꯥ ꯑꯆꯥꯏꯕꯅꯤ꯫ ꯁꯤꯅ ꯊꯨꯝꯖꯥꯛꯄꯤ ꯉꯥꯔꯤꯅꯤ꯫ ꯊꯨꯝꯖꯥꯛꯄꯤ ꯉꯥꯔꯤꯁꯤꯗꯤ ꯂꯧꯔꯒ ꯃꯆꯦꯗ ꯍꯥꯞꯄꯤꯗꯣꯏꯅꯦꯕꯀꯣ꯫ ꯁꯤꯁꯤꯗꯤ ꯊꯣꯡꯕꯗ ꯍꯥꯞꯇꯣꯏꯅꯦꯕꯀꯣ꯫ ꯑꯗꯣ ꯑꯩ ꯑꯍꯥꯟꯕꯗ ꯏꯁꯤꯡ ꯍꯥꯟꯅ ꯊꯥꯡꯒꯠꯂꯦꯕꯀꯣ꯫ ꯁꯦ, ꯑꯗꯨꯁꯦ ꯍꯥꯞꯆꯤꯜꯂꯒꯦ꯫ ꯑꯗꯨꯒ ꯁꯧꯈꯤꯁꯅꯨ꯫ ꯑꯗꯨꯒ ꯉꯥ ꯑꯌꯥꯏꯕꯁꯤꯁꯨ ꯍꯥꯞꯆꯤꯜꯂꯒꯦ꯫ ꯏꯁꯤꯡꯁꯨ ꯁꯧꯔꯦ꯫ ꯃꯈꯣꯡ ꯍꯥꯞꯄꯨꯔꯣ? ꯃꯕꯨꯛꯇ ꯍꯥꯞꯀꯦꯔꯣ? ꯍꯤꯞꯅ ꯂꯩꯔꯣ ꯑꯗꯨꯝ, ꯃꯄꯥꯟꯗꯒ ꯊꯣꯛꯎꯔꯅꯨꯁꯦ, ꯑꯗꯨꯝ ꯍꯤꯞꯇꯅ ꯂꯩꯔꯣ꯫ ꯀꯩꯅꯣꯒꯗꯣ, ꯄꯣꯠ ꯆꯩꯒꯗꯣ ꯎꯔꯨꯝ ꯑꯣꯏꯔꯒꯅ ꯀꯔꯝꯕꯅꯣ? ꯀꯨꯂꯨ ꯍꯥꯏꯗꯨꯔꯣ? ꯑꯩ ꯇꯧꯔꯒꯦ꯫ ꯑꯩ ꯍꯧꯖꯤꯛꯅꯦ ꯆꯝꯊꯣꯡ ꯇꯧꯒꯦ ꯇꯧꯔꯤ꯫ ꯀꯩꯅꯣꯒ, ꯑꯗꯨ ꯕꯦꯔꯤꯒꯤ ꯆꯝꯊꯣꯡꯗꯣ ꯉꯥ ꯆꯥꯏꯕ ꯊꯥꯛꯑꯒ꯫ ꯐꯔꯦ, ꯍꯤꯞꯄꯣ꯫ ꯑꯗꯣ ꯍꯧꯖꯤꯛ ꯁꯤ ꯁꯧꯔꯛꯑꯦꯕꯀꯣ, ꯑꯗꯨꯒ ꯑꯩ ꯍꯧꯖꯤꯛ ꯁꯤ ꯍꯥꯞꯇꯣꯏꯁꯦ ꯁꯤꯡ꯫ ꯍꯧꯖꯤꯛ ꯁꯤꯡ ꯍꯥꯞꯄ ꯂꯣꯏꯔꯕꯅꯤꯅ ꯕꯦꯔꯤꯁꯤꯃ ꯊꯥꯗꯔꯒꯦ꯫ ꯁꯤꯗ ꯂꯩꯔꯦꯕꯀꯣ ꯏꯅꯦꯝꯕꯣꯛꯀꯤ ꯆꯥꯛ ꯌꯦꯟꯁꯥꯡꯁꯦ꯫ ꯑꯩ ꯏꯁꯤꯡ ꯁꯥꯍꯟꯈꯤꯒꯦ꯫ ꯑꯗꯣ ꯃꯌꯥꯝ, ꯑꯩ ꯏꯅꯦꯝꯕꯣꯛꯀꯤ ꯆꯥꯛ ꯄꯤꯔꯝꯃꯦ꯫ ꯑꯗꯣ ꯑꯩꯗꯤ ꯆꯥꯅꯤꯡꯗ꯭ꯔꯤꯕꯀꯣ, ꯑꯩꯗꯤ ꯉꯜꯂꯦ꯫ ꯑꯗꯣ ꯉꯥꯏꯍꯥꯛ ꯂꯩꯔꯒ ꯆꯥꯔꯅꯤ꯫ ꯑꯗꯨꯅꯤ ꯃꯌꯥꯝ, ꯑꯩꯒꯤ ꯚꯤꯗꯤꯑꯣꯁꯦ ꯍꯟꯗꯛ ꯃꯔꯛꯁꯦ ꯀꯩꯁꯨ ꯍꯦꯟꯗꯣꯛ ꯊꯣꯏꯗꯣꯛꯅ ꯃꯌꯥꯝꯗ ꯀꯩꯅꯣ ꯇꯧꯅꯤꯡꯉꯥꯏ ꯂꯩꯇꯦꯕꯀꯣ꯫ ꯑꯩꯈꯣꯏ ꯏꯅꯦꯝꯕꯣꯛꯁꯦ ꯌꯥꯝ ꯀꯟꯅ ꯅꯥꯕꯗꯤ ꯅꯠꯇꯦꯕꯀꯣ, ꯍꯥꯏꯗꯤ ꯑꯗꯨꯝ ꯑꯔꯨꯝ ꯈꯤꯇꯪ ꯈꯤꯇꯪ ꯍꯧꯕꯗꯣ ꯍꯤꯗꯥꯛꯁꯨ ꯄꯤꯖꯔꯦ, ꯑꯗꯨꯒ ꯃꯥ ꯀꯩꯅꯣꯁꯨ ꯆꯥꯛꯁꯨ ꯆꯥꯔꯦ, ꯑꯗꯨ ꯐꯔꯅꯤ꯫ ꯌꯥꯡꯅ ꯐꯕꯁꯨ ꯑꯣꯏꯁꯅꯨ꯫ ꯁꯥꯗ꯭ꯔꯕꯕ? ꯀꯩꯗꯧꯔꯒꯦ ꯅꯪꯅ? ꯁꯤꯒ ꯂꯩꯔꯦ꯫ 6.5 hours later. ꯃꯥꯒꯤ ꯄꯥꯔꯇꯤꯅꯤ꯫ ꯁꯤꯗ ꯈꯔ ꯑꯃ ꯍꯧꯅ ꯂꯣꯏꯔꯦ꯫ ꯀ꯭ꯔꯦꯝ ꯀ꯭ꯔꯦꯝ꯫ ꯎꯗꯪ ꯃꯄꯣꯟ꯫ ꯍꯥ? ꯎꯗꯪ ꯃꯄꯣꯟꯅꯤ꯫ ꯀꯩ ꯍꯥꯏꯕ? ꯎꯗꯪ ꯃꯄꯣꯟ꯫ ꯅꯪ ꯚꯤꯗꯤꯑꯣꯗ ꯌꯥꯎꯔꯣꯏ ꯍꯥꯏꯗꯥꯏꯅꯦ? ꯌꯥꯅꯤ꯫ ꯅꯪꯅ, ꯃꯤꯅ ꯍꯪꯉꯛꯇ꯭ꯔꯥ ꯑꯩ ꯚꯤꯗꯤꯑꯣꯗ ꯌꯥꯎꯗꯣꯏꯅ? ꯀꯅꯥꯅ ꯍꯪꯉꯛꯇꯣꯏꯕ? ꯃꯤ ꯚꯤꯗꯤꯑꯣꯗꯒ ꯍꯪꯉꯛꯇ꯭ꯔꯥ? ꯑꯩꯈꯣꯏ ꯖꯍꯥꯜꯃꯨꯔꯤꯒꯤ ꯄꯥꯔꯇꯤ ꯇꯧꯗꯣꯔꯤ꯫ ꯆꯥꯎ꯫ ꯆꯥꯎ ꯑꯝꯇ꯫ ꯍꯥꯎꯕ꯭ꯔꯥ? ꯍꯥꯎꯕ꯭ꯔꯥ? ꯀꯩꯁꯨꯝ ꯇꯧꯗꯦ꯫ ꯍꯦ, ꯄꯨꯇꯨ, ꯆꯠꯂꯣ꯫ ꯍꯣꯏ, ꯑꯩꯈꯣꯏ ꯕꯟꯗ꯭ꯔꯥ ꯍꯧꯔꯦ ꯃꯌꯥꯝ꯫ ꯑꯩꯈꯣꯏ ꯏꯅꯦꯝꯕꯣꯛꯇ ꯇꯧꯔꯤꯁꯦ ꯌꯦꯡꯉꯨ꯫ ꯍꯥꯞꯄꯤ ꯍꯥꯏꯔꯣ? ꯈꯨꯠꯂꯥꯏ ꯃꯔꯨ꯫ ꯐꯔꯦ, ꯍꯥꯎꯅꯕ꯫ ꯅꯪ ꯍꯥꯞꯄꯕꯣ? ꯇꯤꯜꯍꯧꯒ ꯀꯩꯅꯣꯒ ꯍꯥꯞꯄꯦ꯫ ꯍꯥꯎꯗꯣꯔꯤ ꯉꯁꯤ ꯏꯟꯖꯥꯡ꯫ ꯑꯗꯣ ꯃꯌꯥꯝ ꯑꯩꯈꯣꯏ ꯈꯥꯃꯦꯟ ꯑꯁꯤꯟꯕꯤꯁꯨ ꯍꯥꯞꯈ꯭ꯔꯦ꯫ ꯃꯌꯥꯝ ꯊꯨꯝꯗꯤ ꯃꯥ ꯂꯩꯔꯦ꯫ ꯑꯗꯨꯁꯨ ꯑꯩꯈꯣꯏ ꯅꯦꯅꯦꯒꯤ ꯃꯈꯨꯠ ꯌꯥꯝ ꯍꯥꯎꯋꯤ ꯃꯌꯥꯝꯗꯨꯅ꯫ ꯍꯥꯎꯗꯣꯔꯤꯃꯤ ꯉꯁꯤꯒꯤꯁꯦ꯫ ꯁꯤꯅ ꯖꯥꯏꯉꯪ꯫ ꯏꯆꯦꯗꯁꯨ ꯉꯝ ꯄꯨꯔꯛ ꯂꯥꯛꯏ꯫ ꯁꯤꯅ ꯃꯣꯔꯣꯛ꯫ ꯑꯗꯣ ꯃꯌꯥꯝ ꯑꯩꯈꯣꯏ ꯆꯥꯛ ꯏꯟꯖꯥꯡ ꯍꯧꯖꯤꯛ ꯊꯤꯒꯠꯄ ꯍꯧꯔꯦ꯫ ꯎꯃꯥ ꯁꯤꯒꯩꯁꯦ ꯏꯟꯖꯥꯡ ꯑꯆꯧꯕꯒ ꯃꯥꯜꯂꯤꯅꯦ꯫ ꯍꯣꯏ꯫ ꯃꯗꯨ꯫ ꯀꯩ ꯍꯥꯏꯅꯣ? ꯄꯥꯝꯕꯨꯌꯨ ꯍꯥꯏꯔꯣ? ꯃꯁꯤ ꯍꯥꯎꯏ, ꯊꯨꯝ ꯆꯝꯃꯤ꯫ ꯑꯋꯥꯠꯄꯁꯦ ꯍꯩꯈ꯭ꯔꯕꯅꯤꯅꯦ꯫